ꯑꯍꯥꯟꯕꯗ, ꯌꯥꯝꯅ ꯇꯝꯊꯤꯕ ꯃꯑꯣꯡꯗ ꯇꯣꯔꯆꯔ ꯇꯧꯔꯒ ꯀꯨꯀꯤ ꯃꯤꯂꯤꯇꯦꯟꯠꯁꯤꯡꯅ ꯍꯥꯠꯈ꯭ꯔꯕ ꯊꯥꯗꯧ ꯂꯨꯆꯤꯡꯕ ꯑꯃ ꯑꯣꯏꯔꯤꯕ ꯅꯦꯀꯝ ꯖꯝꯍꯥꯎ ꯆꯍꯤ 59ꯒꯤ ꯑꯁꯤꯕ ꯍꯛꯆꯥꯡ ꯇꯨꯔꯦꯟꯗꯒꯤ ꯐꯪꯕ ꯉꯝꯈ꯭ꯔꯦ꯫ ꯃꯅꯤꯄꯨꯔꯗ ꯁꯨ ꯆꯠꯅꯔꯤꯕ ꯑꯁꯤꯒꯨꯝꯅ ꯑꯁꯥꯝꯗ ꯁꯨ ꯆꯠꯅꯔꯤꯕ ꯗꯤ ꯀꯨꯀꯤ ꯔꯤꯚꯣꯂꯨꯁꯅꯔꯤ ꯑꯥꯔꯃꯤ, KRAꯒ ꯃꯈꯣꯏꯒꯤꯅꯤ ꯍꯥꯏꯕ ꯀꯦꯗꯔ ꯃꯉꯥ, ꯃꯃꯤꯡ ꯑꯣꯏꯅ ꯄꯜꯂꯕꯗ ꯁꯝꯁꯟ ꯀꯨꯀꯤ, ꯖꯥꯡꯄꯨ ꯍꯥꯡꯁꯤꯡ, ꯃꯥꯡꯅꯤꯌꯣ ꯁꯤꯜꯊꯧ, ꯀꯥꯀꯞ ꯂꯥꯟꯊꯦꯡ, ꯊꯥꯡꯃꯩ ꯍꯃꯥꯔꯅ ꯃꯈꯣꯏꯅ ꯗꯥꯏꯇ ꯄꯨꯒꯗꯕꯅꯤ ꯍꯥꯏꯕ ꯋꯥꯐꯝ ꯌꯥꯎꯅ ꯐꯣꯡꯗꯣꯔꯛꯂꯤ꯫ ꯑꯃꯔꯣꯝꯗꯅ ꯀꯨꯀꯤꯒꯤ ꯕꯣꯗꯤ ꯑꯃ ꯑꯣꯏꯔꯤꯕ ꯚꯤꯂꯦꯖ ꯚꯣꯂꯟꯇꯤꯌꯔꯁ ꯀꯣꯑꯣꯔꯗꯤꯅꯦꯇꯤꯡ ꯀꯃꯤꯇꯤꯅ ꯊꯥꯗꯣꯔꯛꯄ ꯋꯥꯐꯝ ꯈꯔꯗ ꯁꯨ ꯑꯦꯛꯁꯇꯦꯟꯁꯟꯒ ꯑꯦꯛꯁꯆꯦꯟꯖ ꯇꯧꯕ ꯅꯦꯁꯅꯦꯜ ꯍꯥꯏꯋꯦ 02 ꯍꯥꯡꯗꯣꯛꯀꯅꯤ ꯍꯥꯏꯕ ꯋꯥꯐꯝ ꯃꯈꯣꯏꯅ ꯑꯗꯨꯒꯨꯝꯕ ꯗꯤꯁꯤꯖꯟ ꯑꯗꯨ ꯔꯤꯖꯦꯛ ꯇꯧꯔꯛꯂꯤ꯫ ꯑꯇꯦꯟꯕ ꯄꯥꯎ ꯈꯔꯅ, ꯖꯔꯈꯟꯒꯤ ꯄꯂꯥꯃꯨꯗ ꯃꯥꯋꯤꯁꯁꯤꯡꯒ ꯅꯣꯡꯃꯩ ꯀꯥꯞꯅꯕꯗ ꯁꯦꯀ꯭ꯌꯨꯔꯤꯇꯤ ꯄꯔꯁꯅꯦꯜ ꯑꯅꯤ ꯁꯤꯈ꯭ꯔꯦ, ꯑꯃꯅ ꯁꯣꯛꯂꯤ꯫ ꯖꯔꯈꯟꯒꯤ ꯄꯂꯥꯃꯨ ꯗꯤꯁꯇ꯭ꯔꯤꯛꯇ ꯉꯔꯥꯡ ꯊꯣꯛꯈꯤꯕ ꯃꯥꯋꯤꯁꯁꯤꯡꯒ ꯅꯣꯡꯃꯩ ꯀꯥꯞꯅꯕꯒꯤ ꯊꯧꯗꯣꯛ ꯑꯃꯗ ꯁꯦꯀ꯭ꯌꯨꯔꯤꯇꯤ ꯄꯔꯁꯅꯦꯜ ꯑꯅꯤ ꯁꯤꯈ꯭ꯔꯦ ꯑꯃꯁꯨꯡ ꯑꯇꯣꯞꯄ ꯑꯃꯅ ꯁꯣꯛꯂꯦ ꯍꯥꯏꯅ ꯄꯨꯂꯤꯁꯅ ꯐꯣꯡꯗꯣꯛꯈ꯭ꯔꯦ꯫ Deputy Inspector General of Police Palamu Range ꯅꯥꯎꯁꯠ ꯑꯂꯥꯝ PTIꯗ ꯐꯣꯡꯗꯣꯛꯄ ꯃꯇꯨꯡ ꯏꯟꯅ, ꯅꯣꯡꯃꯩ ꯀꯥꯞꯅꯕꯒꯤ ꯊꯧꯗꯣꯛ ꯑꯗꯨ ꯉꯔꯥꯡ ꯑꯃꯁꯨꯡ ꯉꯁꯤꯒꯤ ꯂꯣꯟꯅꯕ ꯑꯍꯤꯡ ꯅꯣꯡꯌꯥꯏ ꯃꯇꯨꯡ ꯄꯨꯡ 12:30ꯔꯣꯝ ꯇꯥꯕꯗ ꯄꯂꯥꯃꯨ ꯗꯤꯁꯇ꯭ꯔꯤꯛꯀꯤ ꯃꯅꯥꯇꯨ ꯄꯨꯂꯤꯁ ꯁ꯭ꯇꯦꯁꯟꯒꯤ ꯃꯅꯨꯡ ꯆꯟꯅ ꯂꯩꯕ ꯀꯦꯗꯜ ꯈꯨꯟꯗ ꯁꯦꯀ꯭ꯌꯨꯔꯤꯇꯤ ꯐꯣꯔꯁꯁꯤꯡ ꯑꯃꯁꯨꯡ ꯂꯣꯟ ꯑꯊꯤꯡꯕ ꯊꯝꯈ꯭ꯔꯕ CPI ꯃꯥꯋꯤꯁꯇꯒꯤ ꯃꯆꯦꯠ ꯇꯥꯔꯒ ꯁꯦꯝꯈꯤꯕ TSPCꯒꯤ ꯃꯦꯝꯕꯔꯁꯤꯡꯒꯤ ꯃꯔꯛꯇ ꯊꯣꯛꯈꯤꯕꯅꯤ ꯍꯥꯏꯅꯁꯨ ꯄꯥꯎ ꯑꯃꯅ ꯃꯈꯥ ꯇꯥꯅ ꯐꯣꯡꯗꯣꯛꯂꯤ꯫ ꯁꯥꯃꯨꯁꯤꯡꯒꯤ ꯑꯦꯇꯦꯛꯇ ꯑꯅꯤ ꯁꯤꯔꯦ, ꯑꯅꯤꯅ ꯁꯣꯛꯂꯦ ꯍꯥꯏꯔꯤ꯫ ꯖꯔꯈꯟꯒꯤ ꯈꯨꯟꯇꯤ ꯑꯃꯁꯨꯡ ꯍꯖꯥꯔꯤꯕꯥꯒ ꯗꯤꯁꯇ꯭ꯔꯤꯛꯇ ꯁꯥꯃꯨꯒꯤ ꯑꯦꯇꯦꯛꯁꯤꯡꯗ ꯃꯥꯋꯤꯁ ꯑꯃ ꯁꯤꯈꯤꯕꯒ ꯂꯣꯏꯅꯅ ꯑꯇꯣꯞꯄ ꯑꯍꯨꯝꯅ ꯁꯣꯛꯂꯦ ꯍꯥꯏꯅ ꯑꯣꯐꯤꯁꯤꯌꯦꯜꯁꯤꯡꯅ ꯐꯣꯡꯗꯣꯛꯈ꯭ꯔꯦ꯫ ꯑꯣꯐꯤꯁꯤꯌꯦꯜꯁꯤꯡꯗꯨꯒꯤ ꯃꯇꯨꯡ ꯏꯟꯅ, ꯉꯔꯥꯡ ꯅꯨꯃꯤꯗꯥꯡ ꯈꯨꯟꯇꯤ ꯗꯤꯁꯇ꯭ꯔꯤꯛꯀꯤ ꯔꯥꯅꯤꯌꯥ ꯄꯨꯂꯤꯁ ꯁ꯭ꯇꯦꯁꯟꯒꯤ ꯃꯅꯨꯡ ꯆꯟꯅ ꯂꯩꯕ ꯕꯣꯡꯇꯦꯜ ꯈꯨꯟꯗ ꯁꯥꯃꯨꯁꯤꯡ ꯑꯦꯇꯦꯛꯇ ꯀ꯭ꯔꯤꯁꯅ ꯁꯤꯡꯍ ꯆꯍꯤ 32 ꯀꯧꯕ ꯃꯤꯑꯣꯏ ꯑꯃ ꯁꯤꯈꯤ ꯍꯥꯏꯔꯤ꯫ GST ꯀꯥꯎꯟꯁꯤꯜꯒꯤ 56ꯁꯨꯕ ꯃꯤꯐꯝ ꯄꯥꯡꯊꯣꯛꯈ꯭ꯔꯦ꯫ ꯂꯥꯏꯐ ꯁꯦꯚꯤꯡ ꯗ꯭ꯔꯒ ꯍꯥꯔꯒꯤ ꯃꯃꯜ ꯍꯟꯊꯈ꯭ꯔꯦ, ꯆꯨꯔꯨꯞ ꯌꯥꯎꯅ ꯍꯤꯗꯥꯛ ꯃꯅꯥꯒꯤ ꯄꯣꯠꯂꯝꯁꯤꯡ ꯃꯃꯜ ꯋꯥꯡꯈꯠꯈ꯭ꯔꯦ꯫ GST ꯂꯧꯔꯣꯏꯗꯕꯁꯤꯡ: map, chart, globe, pencil, exercise book, notebook, ꯏꯔꯦꯖꯔꯅꯤ ꯑꯃꯁꯨꯡ ultra high temperature milk, paneer, ꯁꯅꯥ, ꯄꯤꯖꯥ, ꯆꯥꯞꯇꯤ, ꯄꯔꯥꯊꯥꯅꯆꯤꯡꯕ ꯇꯦꯛꯁ ꯂꯧꯔꯔꯣꯏ꯫ Goods and Services Tax, GST ꯀꯥꯎꯟꯁꯤꯜꯒꯤ 56ꯁꯨꯕ ꯃꯤꯐꯝꯅ ꯂꯩꯕꯥꯛ ꯑꯁꯤꯗ ꯇꯣꯉꯥꯟ ꯇꯣꯉꯥꯟꯕ ꯄꯣꯠꯂꯝꯁꯤꯡꯗ ꯂꯧꯔꯤꯕ GSTꯒꯤ ꯆꯥꯡꯗ ꯑꯍꯣꯡꯕ ꯊꯝꯈꯤꯕꯒ ꯂꯣꯏꯅꯅ ꯄꯣꯠꯂꯝ ꯈꯔꯗ ꯍꯥꯟꯅ ꯂꯧꯔꯝꯕ GSTꯒꯤ ꯆꯥꯡꯗꯒꯤ ꯍꯟꯊꯔꯒ ꯄꯣꯠꯂꯝꯁꯤꯡ ꯈꯔꯗꯤ ꯍꯥꯟꯅ ꯂꯧꯔꯕ GSTꯒꯤ ꯆꯥꯡꯗꯒꯤ ꯍꯦꯟꯒꯠꯈ꯭ꯔꯦ꯫ ꯍꯦꯜꯊ ꯀꯦꯌꯔ ꯑꯃꯁꯨꯡ ꯏꯟꯁꯨꯔꯦꯟꯁꯀꯤ ꯑꯣꯏꯅ GST ꯂꯧꯔꯔꯣꯏ꯫ 56ꯁꯨꯕ GST ꯀꯥꯎꯟꯁꯤꯜꯒꯤ ꯃꯤꯐꯝꯅ ꯂꯧꯈꯤꯕ ꯋꯥꯔꯦꯞ ꯑꯁꯤꯅ ꯂꯩꯕꯥꯛ ꯑꯁꯤꯗ GST ꯆꯠꯅꯕ ꯍꯦꯛ ꯍꯧꯔꯛꯄꯗꯒꯤ ꯄꯣꯠꯆꯩꯒꯤ ꯃꯃꯜ ꯆꯥꯎꯅ ꯑꯑꯣꯟꯕ ꯑꯃ ꯄꯨꯔꯛꯂꯒꯅꯤ꯫ ꯐꯨꯗ, ꯃꯦꯗꯤꯁꯤꯟ, ꯑꯦꯗꯨꯀꯦꯁꯟ, ꯃꯦꯇꯔꯤꯌꯦꯜ ꯑꯃꯗꯤ ꯏꯟꯁꯨꯔꯦꯟꯁ ꯌꯥꯎꯅ ꯑꯦꯁꯦꯟꯁꯤꯌꯦꯜ ꯑꯥꯏꯇꯦꯝꯁꯤꯡꯗ GST ꯂꯧꯔꯔꯣꯏ꯫ ꯐꯨꯗ ꯄ꯭ꯔꯗꯛꯁꯤꯡ, ꯃꯔꯨꯑꯣꯏꯅ ꯁꯪꯒꯣꯝꯒꯤ ꯄ꯭ꯔꯗꯛꯁꯤꯡ, ꯆꯥꯄꯇꯤ, ꯔꯣꯇꯤ, ꯄꯔꯥꯊꯥ, ꯈꯔꯈꯔꯥ ꯑꯃꯁꯨꯡ ꯄꯤꯖꯥꯗ GST ꯂꯧꯔꯔꯣꯏ꯫ ꯁꯝꯅꯕ ꯕꯦꯁꯤꯛ ꯅ꯭ꯌꯨꯇ꯭ꯔꯤꯁꯟ, ꯍꯥꯟꯅ ꯆꯥꯗ 12ꯒꯤ ꯆꯥꯡ GST ꯂꯧꯔꯝꯕ ꯂꯥꯏꯐ ꯁꯦꯚꯤꯡ ꯗ꯭ꯔꯒ ꯑꯃꯗꯤ ꯍꯤꯗꯥꯛ ꯃꯈꯜ 39ꯗ GST ꯂꯧꯔꯔꯣꯏ꯫ ꯍꯦꯜꯊ ꯑꯃꯁꯨꯡ ꯂꯥꯏꯐ ꯏꯟꯁꯨꯔꯦꯟꯁ ꯄꯣꯂꯤꯁꯤꯁꯤꯡꯗ GST ꯂꯧꯔꯔꯣꯏ꯫ ꯑꯦꯗꯨꯀꯦꯁꯟꯒ ꯃꯔꯤ ꯂꯩꯅꯕ ꯃꯦꯇꯔꯤꯌꯦꯜꯁꯤꯡ, exercise book, laboratory notebook, graph book, map, atlas, wall map, globe, stationery ꯑꯥꯏꯇꯦꯝꯁꯤꯡ, ꯄꯦꯟꯁꯤꯜ, ꯏꯔꯦꯖꯔ, ꯁꯥꯔꯄꯦꯅꯔ ꯑꯃꯁꯨꯡ ꯄꯣꯁꯇꯔ, ꯗ꯭ꯔꯣꯌꯤꯡ ꯆꯥꯔꯀꯣꯜ ꯑꯃꯗꯤ ꯇꯦꯕꯜ ꯆꯣꯛꯅꯆꯤꯡꯕ ꯄꯨꯝꯅꯃꯛ GST ꯂꯧꯔꯔꯣꯏ ꯑꯃꯁꯨꯡ GST ꯂꯧꯗ꯭ꯔꯕꯅ ꯂꯥꯏꯔꯤꯛ ꯂꯥꯏꯁꯨ ꯇꯝꯕꯒ ꯃꯔꯤ ꯂꯩꯅꯕ ꯃꯦꯇꯔꯤꯌꯦꯜꯁꯤꯡ ꯑꯁꯤꯒꯤ ꯃꯃꯜ ꯍꯟꯊꯔꯒꯗꯕꯅ ꯃꯃꯥ ꯃꯄꯥꯁꯤꯡꯗ ꯂꯩꯔꯝꯕ ꯕꯔꯗꯟ ꯈꯔꯗꯤ ꯍꯟꯊꯕ ꯉꯝꯂꯒꯅꯤ꯫ ꯂꯣꯏꯅꯅ ꯗꯤꯐꯦꯟꯁ ꯑꯃꯁꯨꯡ ꯑꯦꯚꯤꯌꯦꯁꯟ ꯏꯝꯄꯣꯔꯠꯁꯤꯡꯗꯁꯨ GST ꯂꯧꯔꯔꯣꯏ꯫ ꯑꯃꯔꯣꯝꯗ, ꯆꯨꯔꯨꯞ ꯌꯥꯎꯅ ꯍꯤꯗꯥꯛ ꯃꯅꯥꯒꯤ ꯄꯣꯠꯊꯣꯛꯁꯤꯡ ꯍꯥꯟꯅ ꯆꯥꯗ 28 GST ꯂꯧꯔꯝꯕꯗꯨ ꯆꯥꯗ 40ꯗ ꯍꯦꯟꯒꯠꯈ꯭ꯔꯦ꯫ ꯃꯁꯤꯒꯤ ꯃꯔꯨꯑꯣꯏꯕ ꯃꯔꯝꯗꯤ ꯍꯤꯗꯥꯛ ꯃꯅꯥꯒꯤ ꯄꯣꯠꯊꯣꯛꯁꯤꯡ ꯁꯤꯖꯤꯟꯅꯕ ꯍꯟꯊꯅꯕ ꯑꯃꯗꯤ ꯑꯍꯦꯟꯕ ꯔꯦꯚꯤꯅ꯭ꯌꯨ ꯂꯥꯛꯅꯕ ꯋꯥꯈꯜꯂꯣꯟꯗ GSTꯒꯤ ꯆꯥꯡ ꯑꯁꯤ ꯍꯦꯟꯒꯠꯅꯕ ꯀꯥꯎꯟꯁꯤꯜꯅ ꯋꯥꯔꯦꯞ ꯂꯧꯈꯤꯕꯅꯤ꯫ ꯍꯥꯔꯗ ꯍꯥꯟꯅ ꯆꯥꯗ 12ꯗꯒꯤ 18 ꯐꯥꯎꯕ GST ꯂꯧꯔꯝꯕ ꯑꯗꯨ ꯆꯥꯗ 5ꯗ ꯍꯟꯊꯕꯗ ꯅꯠꯇꯅ ꯃꯔꯨ ꯃꯔꯥꯡꯁꯤꯡ ꯑꯃꯗꯤ ꯀ꯭ꯔꯣꯞ ꯅ꯭ꯌꯨꯇ꯭ꯔꯤꯌꯦꯟꯠꯁꯤꯡꯁꯨ ꯍꯥꯟꯅ ꯆꯥꯗ 12 GST ꯂꯧꯔꯝꯕ ꯑꯗꯨ ꯆꯥꯗ 5ꯗ ꯍꯟꯊꯈ꯭ꯔꯦ꯫ ꯏꯂꯦꯛꯇ꯭ꯔꯤꯀꯦꯜ ꯑꯦꯄ꯭ꯂꯥꯌꯦꯟꯁꯁꯤꯡ ꯍꯥꯟꯅ ꯆꯥꯗ 28 GST ꯂꯧꯔꯝꯕꯗꯨ ꯆꯥꯗ 18 ꯍꯟꯊꯈ꯭ꯔꯦ꯫ ꯈꯣꯡꯎꯞ ꯑꯃꯗꯤ ꯇꯦꯛꯁꯇꯥꯏꯜ ꯃꯥꯁ ꯃꯥꯔꯀꯦꯠꯇ ꯍꯥꯟꯅ ꯆꯥꯗ 12 GST ꯂꯧꯔꯝꯕꯗꯨ ꯆꯥꯗ 5ꯗ ꯍꯟꯈ꯭ꯔꯦ꯫ ꯑꯃꯁꯨꯡ ꯁꯤꯟ ꯑꯦꯟ ꯂꯛꯖꯔꯤ ꯑꯥꯏꯇꯦꯝꯁꯤꯡ, ꯁꯤꯒꯥꯔꯦꯠ, ꯄ꯭ꯔꯤꯃꯤꯌꯝ ꯂꯤꯀꯔ, ꯍꯥꯏ ꯑꯦꯟ ꯀꯥꯔ ꯂꯧꯔꯝꯕ GSTꯒꯤ ꯆꯥꯡꯗꯒꯤ ꯆꯥꯗ 40ꯗ ꯍꯦꯟꯒꯠꯈ꯭ꯔꯦ꯫ ꯑꯅꯧꯕ GSTꯒꯤ ꯆꯥꯡ ꯑꯁꯤ ꯊꯥ ꯑꯁꯤꯒꯤ 22ꯗ ꯆꯠꯅꯕ ꯍꯧꯔꯒꯗꯕꯅ ꯆꯨꯔꯨꯞ ꯑꯃꯗꯤ ꯍꯤꯗꯥꯛ ꯃꯅꯥꯒꯤ ꯄꯣꯠꯊꯣꯛꯁꯤꯡꯒꯤ ꯃꯃꯜ ꯈꯪꯋꯥꯡ ꯋꯥꯡꯂꯒꯅꯤ, ꯑꯗꯨꯒ ꯂꯥꯏꯐ ꯁꯦꯚꯤꯡ ꯗ꯭ꯔꯒ ꯑꯃꯗꯤ ꯑꯦꯗꯨꯀꯦꯁꯟ ꯃꯦꯇꯔꯤꯌꯦꯜꯁꯤꯡꯒꯤ ꯃꯃꯜ ꯍꯟꯊꯔꯒꯅꯤ ꯍꯥꯏꯔꯤ꯫ NIRFꯀꯤ ꯏꯟꯗꯤꯌꯥ ꯔꯦꯡꯀꯤꯡ ꯂꯥꯎꯊꯣꯛꯈ꯭ꯔꯦ꯫ ꯁꯦꯟꯇ꯭ꯔꯦꯜ ꯑꯦꯒ꯭ꯔꯤꯀꯜꯆꯔꯦꯜ ꯌꯨꯅꯤꯚꯔꯁꯤꯇꯤ ꯅꯠꯇꯅ ꯃꯅꯤꯄꯨꯔꯒꯤ ꯏꯟꯁꯇꯤꯇ꯭ꯌꯨꯁꯟ ꯑꯃꯠꯇ ꯔꯦꯡꯛ ꯆꯟꯕ ꯉꯝꯗ꯭ꯔꯦ꯫ ꯌꯨꯅꯤꯌꯟ ꯃꯤꯅꯤꯁꯇꯔ ꯑꯣꯐ ꯑꯦꯗꯨꯀꯦꯁꯟ ꯙꯔꯃꯦꯟꯗ꯭ꯔ ꯄ꯭ꯔꯙꯥꯟꯅ ꯉꯁꯤ ꯅꯦꯁꯅꯦꯜ ꯏꯟꯁꯇꯤꯇ꯭ꯌꯨꯁꯅꯦꯜ ꯔꯦꯡꯀꯤꯡ ꯐ꯭ꯔꯦꯝꯋꯥꯔꯛ, NIRFꯀꯤ ꯑꯣꯜ ꯏꯟꯗꯤꯌꯥ ꯔꯦꯡꯀꯤꯡ ꯂꯥꯎꯊꯣꯛꯈꯤꯕꯒ ꯂꯣꯏꯅꯅ ꯑꯣꯚꯔꯑꯣꯜ ꯔꯦꯡꯀꯤꯡꯗ ꯃꯗ꯭ꯔꯥꯁꯀꯤ ꯏꯟꯗꯤꯌꯟ ꯏꯟꯁꯇꯤꯇ꯭ꯌꯨꯠ ꯑꯣꯐ ꯇꯦꯛꯅꯣꯂꯣꯖꯤꯅ ꯑꯍꯥꯟꯕ ꯇꯥꯈ꯭ꯔꯦ꯫ ꯃꯅꯤꯄꯨꯔꯒꯤ ꯑꯣꯏꯅ ꯑꯦꯒ꯭ꯔꯤꯀꯜꯆꯔ ꯑꯦꯟ ꯑꯦꯂꯥꯏꯠ ꯁꯦꯛꯇꯔꯗ ꯁꯦꯟꯇ꯭ꯔꯦꯜ ꯑꯦꯒ꯭ꯔꯤꯀꯜꯆꯔꯦꯜ ꯌꯨꯅꯤꯚꯔꯁꯤꯇꯤ ꯅꯠꯇꯅ ꯃꯅꯤꯄꯨꯔꯗ ꯂꯩꯔꯤꯕ ꯌꯨꯅꯤꯚꯔꯁꯤꯇꯤ, IIT, medical college, ꯀꯣꯂꯦꯖꯅꯆꯤꯡꯕ ꯑꯃꯠꯇ ꯔꯦꯡꯛ ꯆꯟꯕ ꯉꯝꯈꯤꯗ꯭ꯔꯦ꯫ ꯅ꯭ꯌꯨ ꯗꯤꯜꯂꯤꯗ ꯄꯥꯡꯊꯣꯛꯄ NIRFꯀꯤ ꯏꯟꯗꯤꯌꯥ ꯔꯦꯡꯀꯤꯡ ꯂꯥꯎꯊꯣꯛꯄꯒꯤ ꯊꯧꯔꯝ ꯑꯗꯨꯗ Minister of State for Education Sukanta Majumdar, Secretary HE Doctor Vineet Joshi, AICTEꯒꯤ chairman professor TG ꯁꯤꯊꯥꯔꯥꯝ, NETF, ꯅꯥꯛ ꯑꯃꯁꯨꯡ NBAꯒꯤ ꯆꯤꯌꯔꯃꯦꯟ ꯄ꯭ꯔꯣꯐꯦꯁꯔ ꯑꯅꯤꯜ ꯁꯥꯁꯕꯨꯗꯦ ꯑꯃꯗꯤ NBAꯒꯤ ꯃꯦꯝꯕꯔ ꯁꯦꯀ꯭ꯔꯦꯇꯔꯤ ꯗꯣꯛꯇꯔ ꯑꯅꯤꯜ ꯀꯨꯃꯥꯔ ꯅꯁꯥꯁꯨ ꯁꯔꯨꯛ ꯌꯥꯈꯤ꯫ NIRFꯅ ꯄꯨꯊꯣꯔꯛꯂꯤꯕ ꯀꯨꯝꯁꯤ ꯆꯍꯤꯒꯤ ꯏꯟꯗꯤꯌꯥ ꯔꯦꯡꯀꯤꯡ ꯑꯁꯤꯗ ꯃꯅꯤꯄꯨꯔꯒꯤ ꯁꯦꯟꯇ꯭ꯔꯦꯜ ꯑꯦꯒ꯭ꯔꯤꯀꯜꯆꯔꯦꯜ ꯌꯨꯅꯤꯚꯔꯁꯤꯇꯤꯅ ꯑꯦꯒ꯭ꯔꯤꯀꯜꯆꯔ ꯑꯦꯟ ꯑꯦꯂꯥꯏꯠ ꯁꯦꯛꯇꯔꯗ 24ꯁꯨꯕ ꯔꯦꯡꯛ ꯇꯥꯕ ꯉꯝꯈꯤ꯫ ꯌꯨꯅꯤꯚꯔꯁꯤꯇꯤ ꯑꯁꯤꯅ ꯑꯄꯨꯟꯕ ꯁ꯭ꯀꯣꯔ 52.97 ꯐꯪꯕ ꯉꯝꯈꯤꯕꯅꯤ꯫ ꯁꯦꯛꯇꯔ ꯑꯁꯤꯒꯤ ꯑꯣꯏꯅ ꯗꯤꯜꯂꯤꯒꯤ ꯏꯟꯗꯤꯌꯟ ꯑꯦꯒ꯭ꯔꯤꯀꯜꯆꯔꯦꯜ ꯔꯤꯁꯔꯆ ꯏꯟꯁꯇꯤꯇ꯭ꯌꯨꯠꯅ ꯑꯍꯥꯟꯕ, ꯍꯔꯤꯌꯥꯅꯥꯒꯤ ICAR national dairy research ꯏꯟꯁꯇꯤꯇ꯭ꯌꯨꯠꯅ ꯑꯅꯤꯁꯨꯕ ꯑꯃꯁꯨꯡ ꯄꯟꯖꯥꯕꯀꯤ ꯄꯟꯖꯥꯕ ꯑꯦꯒ꯭ꯔꯤꯀꯜꯆꯔꯦꯜ ꯌꯨꯅꯤꯚꯔꯁꯤꯇꯤꯅ ꯑꯍꯨꯝꯁꯨꯕ ꯇꯥꯈꯤ꯫ ꯁꯦꯛꯇꯔ ꯑꯁꯤꯒꯤ ꯑꯣꯏꯅ ꯂꯩꯕꯥꯛ ꯑꯁꯤꯒꯤ ꯈ꯭ꯋꯥꯏꯗꯒꯤ ꯐꯕ ꯏꯟꯁꯇꯤꯇ꯭ꯌꯨꯁꯟ 40 ꯈꯟꯒꯠꯄꯒꯤ ꯃꯅꯨꯡꯗ ꯃꯅꯤꯄꯨꯔꯅ 24ꯁꯨꯕ ꯔꯦꯡꯛ ꯇꯥꯕ ꯉꯝꯈꯤꯕꯅꯤ ꯍꯥꯏꯅꯁꯨ ꯄꯥꯎ ꯑꯁꯤꯅ ꯃꯈꯥ ꯇꯥꯔꯤ꯫ ꯑꯃꯔꯣꯝꯗ, ꯑꯣꯚꯔꯑꯣꯜꯒꯤ ꯑꯣꯏꯅ ꯆꯦꯟꯅꯥꯏꯒꯤ ꯏꯟꯗꯤꯌꯟ ꯏꯟꯁꯇꯤꯇ꯭ꯌꯨꯠ ꯑꯣꯐ ꯇꯦꯛꯅꯣꯂꯣꯖꯤ ꯃꯗ꯭ꯔꯥꯁꯅ ꯑꯍꯥꯟꯕ, ꯀꯔꯅꯥꯇꯀꯥꯒꯤ ꯏꯟꯗꯤꯌꯟ ꯏꯟꯁꯇꯤꯇ꯭ꯌꯨꯠ ꯑꯣꯐ ꯁꯥꯏꯟꯁꯅ ꯑꯅꯤꯁꯨꯕ, ꯃꯍꯥꯔꯥꯁꯇ꯭ꯔꯒꯤ ꯏꯟꯗꯤꯌꯟ ꯏꯟꯁꯇꯤꯇ꯭ꯌꯨꯠ ꯑꯣꯐ ꯇꯦꯛꯅꯣꯂꯣꯖꯤ ꯕꯣꯝꯕꯦꯅ ꯑꯍꯨꯝꯁꯨꯕ ꯔꯦꯡꯛ ꯇꯥꯈ꯭ꯔꯦ꯫ ꯑꯋꯥꯡ ꯅꯣꯡꯄꯣꯛꯀꯤ ꯁ꯭ꯇꯦꯠꯁꯤꯡꯒꯤ ꯃꯅꯨꯡꯗ ꯑꯁꯥꯝꯒꯤ ꯏꯟꯗꯤꯌꯟ ꯏꯟꯁꯇꯤꯇ꯭ꯌꯨꯠ ꯑꯣꯐ ꯇꯦꯛꯅꯣꯂꯣꯖꯤ ꯒꯨꯋꯥꯍꯥꯇꯤꯅ 52ꯁꯨꯕ ꯔꯦꯡꯛ ꯑꯃꯁꯨꯡ ꯅꯦꯁꯅꯦꯜ ꯏꯟꯁꯇꯤꯇ꯭ꯌꯨꯠ ꯑꯣꯐ ꯇꯦꯛꯅꯣꯂꯣꯖꯤ ꯁꯤꯜꯆꯔꯅ 97ꯁꯨꯕ ꯔꯦꯡꯛ ꯇꯥꯕ ꯉꯝꯈ꯭ꯔꯦ ꯍꯥꯏꯔꯤ꯫ ꯄꯥꯟꯗꯝ ꯄꯥꯎꯆꯦꯒꯤ ꯑꯦꯗꯤꯇꯣꯔꯤꯌꯦꯜ ꯃꯌꯥꯝꯅ ꯊꯝꯖꯔꯤ꯫ ꯊꯋꯥꯏ ꯄꯥꯟꯕꯁꯤꯡꯒꯤ ꯌꯦꯛꯅꯕꯅꯤ ꯀꯨꯀꯤꯁꯤꯡꯅꯤ꯫ ꯃꯅꯤꯄꯨꯔꯕꯨ ꯃꯥꯡ ꯇꯥꯛꯅꯕ ꯁꯤꯟꯕ ꯃꯤꯑꯣꯏꯕ ꯈꯨꯟꯅꯥꯏꯒꯤ ꯃꯥꯌꯣꯛꯇ ꯂꯩꯕ ꯐꯨꯔꯨꯞ ꯀꯥꯡꯂꯨꯞꯁꯤꯡꯒꯤ ꯃꯅꯨꯡꯗ ꯀꯨꯀꯤꯁꯤꯡꯁꯨ ꯑꯃꯅꯤ ꯍꯥꯏꯕꯗ ꯍꯥꯏꯃꯟꯕ ꯊꯣꯛꯂꯣꯏ ꯈꯜꯂꯤ꯫ ꯃꯔꯝꯗꯤ ꯍꯧꯖꯤꯛ ꯍꯧꯖꯤꯛ ꯁ꯭ꯇꯦꯠ ꯑꯁꯤꯗ ꯆꯍꯤ 2 ꯍꯦꯜꯂꯕ ꯏꯔꯥꯡ ꯑꯁꯤꯒꯤ ꯃꯅꯨꯡꯗ ꯃꯈꯣꯏꯅ ꯍꯥꯟꯅ ꯃꯅꯤꯄꯨꯔꯒꯤ ꯆꯤꯡꯒꯤ ꯂꯝꯁꯤꯡꯗ ꯍꯧꯕ ꯎꯃꯪ ꯀꯌꯥ ꯑꯃ ꯀꯣꯛꯊꯣꯛꯂꯒ ꯍꯨ ꯄꯥꯝꯕꯤ ꯄꯣꯄꯤ ꯊꯥꯔꯝꯕꯗꯒꯤ ꯃꯈꯥ ꯇꯥꯅ ꯑꯃꯨꯛꯀ ꯍꯦꯟꯅ ꯄꯥꯛ ꯁꯟꯅ ꯎꯃꯪ ꯀꯣꯛꯊꯣꯛꯂꯒ ꯄꯣꯄꯤ ꯊꯥꯒꯠꯂꯛꯄꯒꯤ ꯊꯧꯑꯣꯡ ꯑꯁꯤꯅ ꯃꯔꯝ ꯑꯣꯏꯔꯒ ꯂꯝꯗꯝ ꯑꯁꯤꯒꯤ ꯃꯍꯧꯁꯥꯒꯤ ꯑꯣꯏꯕ ꯐꯤꯕꯝ ꯆꯥꯎꯅ ꯀꯥꯏꯍꯜꯂꯛꯄ ꯍꯦꯟꯒꯠꯂꯛꯂꯤ꯫ ꯑꯗꯨꯒ ꯁ꯭ꯇꯦꯠ ꯑꯁꯤꯒꯤ ꯍꯧꯈꯤꯕ ꯂꯩꯉꯥꯛꯅ ꯆꯠꯊꯔꯝꯕ ꯋꯥꯔ ꯑꯣꯟ ꯗ꯭ꯔꯒꯀꯤ ꯃꯥꯌꯣꯛꯇ ꯐꯣꯡꯅ ꯁꯤꯡꯅꯕꯒꯤ ꯃꯑꯣꯡꯗ ꯄꯣꯄꯤ ꯄꯥꯛ ꯁꯟꯅ ꯊꯥꯒꯠꯂꯛꯄ ꯑꯁꯤ ꯃꯥꯂꯦꯝ ꯑꯁꯤꯗ ꯂꯩꯔꯤꯕ ꯊꯋꯥꯏ ꯄꯥꯟꯕꯁꯤꯡꯒꯤ ꯃꯥꯌꯣꯛꯇ ꯂꯩꯔꯦ ꯍꯥꯏꯕ ꯌꯥꯏ꯫ ꯃꯅꯤꯄꯨꯔ ꯑꯁꯤ ꯉꯁꯤꯗꯒꯤ ꯆꯍꯤ 50ꯒꯤ ꯃꯃꯥꯡꯗ ꯅꯤꯡꯊꯝꯊꯥꯒꯤ ꯃꯇꯝ ꯑꯁꯤ ꯊꯥ 7 ꯑꯣꯏꯔꯝꯕꯅꯤ, ꯑꯗꯨꯕꯨ ꯍꯧꯈꯤꯕ ꯆꯍꯤ 5ꯒꯤ ꯃꯇꯝꯒꯤ ꯃꯃꯥꯡꯗꯒꯤ ꯂꯝꯗꯝ ꯑꯁꯤꯗ ꯅꯤꯡꯊꯝꯊꯥꯒꯤ ꯃꯇꯝ ꯑꯁꯤ ꯊꯥ 5ꯒꯤ ꯃꯇꯝ ꯑꯣꯏꯁꯤꯜꯂꯛꯂꯤꯕ ꯑꯁꯤꯃꯛ ꯁ꯭ꯇꯦꯠ ꯑꯁꯤꯗ ꯃꯍꯧꯁꯥꯒꯤ ꯈꯜ ꯀꯥꯏꯊꯔꯛꯄꯒꯤ ꯈꯨꯗꯝꯅꯤ꯫ ꯃꯔꯝꯗꯤ ꯃꯅꯤꯄꯨꯔꯗ ꯍꯧꯈꯤꯕ ꯆꯍꯤ ꯈꯔꯗꯒꯤ ꯆꯠꯂꯤꯕ ꯆꯍꯤ ꯑꯁꯤ ꯐꯥꯎꯕꯒꯤ ꯃꯅꯨꯡꯗ ꯎꯃꯪꯒꯤ ꯁꯔꯨꯛ ꯑꯌꯥꯝꯕ ꯃꯥꯡꯁꯤꯜꯂꯛꯄ ꯃꯔꯝ ꯑꯣꯏꯔꯒ ꯑꯏꯪ ꯑꯁꯥꯒꯤ ꯅꯣꯡ ꯅꯨꯡꯁꯤꯠꯀꯤ ꯐꯤꯕꯝꯗ ꯆꯥꯎꯅ ꯑꯍꯣꯡꯕ ꯂꯥꯛꯄꯗꯒꯤ ꯅꯣꯡ ꯈꯔꯗꯪ ꯆꯨꯕꯗ ꯏꯁꯤꯡ ꯏꯆꯥꯎ ꯊꯣꯛꯄ, ꯑꯗꯨꯒ ꯆꯍꯤ ꯆꯨꯞꯄ ꯏꯆꯦꯜ ꯀꯥꯡꯗꯅ ꯆꯦꯜꯂꯝꯕ ꯇꯨꯔꯦꯜ ꯀꯌꯥꯃꯨꯛ ꯅꯣꯡꯖꯨ ꯊꯥ ꯍꯦꯛ ꯂꯣꯏꯁꯤꯜꯂꯛꯄꯒ ꯏꯆꯦꯜ ꯀꯪꯕꯒꯤ ꯐꯤꯕꯝ ꯑꯁꯤꯅ ꯇꯥꯛꯂꯦ ꯃꯗꯨꯗꯤ ꯁ꯭ꯇꯦꯠ ꯑꯁꯤꯗ ꯃꯍꯧꯁꯥꯒꯤ ꯈꯜ ꯀꯥꯏꯊꯔꯛꯄꯒꯤ ꯃꯌꯦꯛ ꯁꯦꯡꯂꯕ ꯈꯨꯗꯝ ꯑꯣꯏꯔꯤ꯫ ꯑꯁꯤꯒꯨꯝꯂꯕ ꯁ꯭ꯇꯦꯠ ꯑꯁꯤꯗ ꯑꯣꯏꯔꯛꯂꯤꯕ ꯐꯤꯕꯝ ꯑꯁꯤ ꯀꯔꯝꯕ ꯀꯅꯥꯅ, ꯀꯔꯝꯕ ꯐꯨꯔꯨꯞ ꯀꯥꯡꯂꯨꯞꯅ ꯑꯣꯏꯍꯜꯂꯛꯄꯅꯣ ꯍꯥꯏꯕꯒꯤ ꯆꯥꯡ ꯄꯥꯎꯈꯨꯝ ꯄꯤꯕ ꯇꯥꯔꯕꯗꯤ ꯀꯨꯀꯤꯁꯤꯡꯅ ꯃꯅꯤꯄꯨꯔꯒꯤ ꯆꯤꯡꯒꯤ ꯂꯝꯗ ꯍꯧꯕ ꯎꯃꯪ ꯋꯥꯃꯪ ꯄꯥꯛ ꯁꯟꯅ ꯀꯣꯛꯊꯣꯔꯛꯄꯗꯒꯤ ꯑꯣꯏꯔꯛꯄꯅꯤ ꯍꯥꯏꯕꯁꯤ ꯂꯝꯗꯝ ꯑꯁꯤꯒꯤ ꯃꯤꯌꯥꯝꯅ ꯏꯈꯪꯅ ꯈꯪꯅꯗꯨꯅ ꯂꯩꯔꯤ꯫ ꯅꯥꯀꯜ ꯑꯃꯔꯣꯝꯗꯅ ꯃꯈꯣꯏꯅ ꯎꯃꯪ ꯄꯥꯛ ꯁꯟꯅ ꯀꯣꯛꯊꯣꯛꯂꯒ ꯄꯣꯄꯤ ꯄꯥꯛ ꯁꯟꯅ ꯊꯥꯔꯛꯄꯒꯤ ꯁ꯭ꯇꯦꯠ ꯑꯁꯤꯗ ꯑꯁꯪ ꯑꯃꯥꯟ ꯅꯣꯡ ꯅꯨꯡꯁꯤꯠꯀꯤ ꯐꯤꯕꯝꯗ ꯆꯥꯎꯅ ꯀꯥꯏꯊꯔꯛꯍꯟꯕꯒꯤ ꯃꯊꯛꯇ ꯂꯝꯗꯝ ꯑꯁꯤꯗ ꯒꯣꯜꯗꯟ ꯇ꯭ꯔꯥꯏꯡꯒꯜꯒꯤ ꯂꯝꯗꯝ ꯑꯃ ꯑꯣꯏꯍꯜꯂꯛꯄ ꯌꯥꯕꯒ ꯂꯣꯏꯅꯅ ꯁ꯭ꯇꯦꯠ ꯑꯁꯤꯗ ꯃꯌꯥꯏ ꯀꯥꯕ ꯗ꯭ꯔꯒ, ꯃꯔꯨꯑꯣꯏꯅ ꯕ꯭ꯔꯥꯎꯟ ꯁꯨꯒꯔꯒꯤ ꯑꯃꯗꯤ ꯍꯦꯔꯣꯏꯟ ꯁꯨꯡꯐꯝ ꯀꯌꯥꯃꯨꯛ ꯁꯦꯝꯒꯠꯂꯛꯄꯗꯒꯤ ꯉꯁꯤꯒꯤ ꯂꯝꯗꯝ ꯑꯁꯤꯒꯤ ꯍꯧꯒꯠꯂꯛꯂꯤꯕ ꯅꯍꯥꯔꯣꯜ ꯀꯌꯥꯒꯤ ꯄꯨꯟꯁꯤ ꯂꯃꯈꯥꯡꯗ ꯃꯥꯡꯍꯟꯕ ꯍꯧꯔꯛꯄ ꯑꯁꯤꯃꯛꯀꯤ ꯃꯤꯑꯣꯏꯕ ꯈꯨꯟꯅꯥꯏ, ꯃꯔꯨꯑꯣꯏꯅ ꯅꯍꯥꯔꯣꯜ ꯀꯌꯥꯒꯤ ꯄꯨꯟꯁꯤ ꯂꯃꯈꯥꯡꯗ ꯃꯥꯡꯍꯟꯕ ꯍꯧꯔꯛꯄ ꯑꯁꯤꯃꯛꯇꯤ ꯃꯤꯑꯣꯏꯕ ꯈꯨꯟꯅꯥꯏ, ꯃꯔꯨꯑꯣꯏꯅ ꯂꯝꯗꯝ ꯑꯁꯤꯒꯤ ꯑꯣꯏꯅ ꯌꯥꯝꯅ ꯂꯥꯏꯕꯛ ꯊꯤꯕꯒꯤ ꯇꯥꯟꯐꯝ ꯑꯃꯗ ꯆꯪꯁꯤꯜꯂꯛꯂꯤ ꯍꯥꯏꯕ ꯌꯥꯏ꯫ ꯃꯔꯝ ꯑꯗꯨꯅ ꯍꯧꯈꯤꯕꯅ ꯍꯧꯈꯤꯕ ꯑꯣꯏꯔꯕꯁꯨ ꯉꯁꯤꯒꯤ PR ꯂꯩꯉꯥꯛꯅ ꯃꯅꯤꯄꯨꯔꯒꯤ ꯆꯤꯡꯒꯤ ꯂꯝꯗ ꯍꯧꯕ ꯎꯃꯪ ꯋꯥꯃꯪ ꯀꯣꯛꯊꯣꯛꯂꯒ ꯄꯣꯄꯤ ꯄꯥꯛ ꯁꯟꯅ ꯀꯨꯀꯤꯁꯤꯡꯅ ꯊꯥꯒꯠꯂꯛꯂꯤꯕꯁꯤ ꯃꯔꯤ ꯂꯩꯅꯕ ꯗꯤꯄꯥꯔꯠꯃꯦꯟꯅ ꯍꯧꯈꯤꯕ ꯃꯅꯤꯄꯨꯔ ꯁ꯭ꯇꯦꯠ ꯂꯩꯉꯥꯛꯅ ꯋꯥꯔ ꯑꯣꯟ ꯗ꯭ꯔꯒꯀꯤ ꯈꯣꯡꯖꯪ ꯑꯣꯏꯅ ꯄꯥꯛ ꯁꯟꯅ ꯄꯣꯄꯤ ꯌꯥꯟꯊꯠꯄꯒꯤ ꯊꯧꯔꯥꯡ ꯂꯧꯈꯠꯂꯛꯈꯤꯕ ꯑꯗꯨꯒꯨꯝꯅ ꯆꯤꯡꯒꯤ ꯂꯝꯗ ꯎꯃꯪ ꯀꯣꯛꯊꯣꯛꯂꯒ ꯄꯣꯄꯤ ꯊꯥꯔꯤꯕ ꯆꯤꯡꯃꯥꯏꯁꯤꯡ ꯑꯁꯤ ꯄꯥꯛ ꯁꯟꯅ ꯃꯥꯡꯍꯟꯕꯒꯤ ꯊꯕꯛ ꯂꯧꯈꯠꯄꯒ ꯂꯣꯏꯅꯅ ꯂꯣꯒꯤ ꯃꯇꯨꯡ ꯏꯟꯅ ꯑꯍꯛꯄ ꯆꯩꯔꯥꯛ ꯄꯤꯗꯨꯅ ꯃꯅꯤꯄꯨꯔꯒꯤ ꯃꯍꯧꯁꯥꯒꯤ ꯑꯀꯣꯏꯕꯒꯤ ꯉꯥꯛ ꯁꯦꯟꯅꯅꯕ ꯑꯁꯥꯟꯕ ꯃꯤꯠꯌꯦꯡꯗ ꯃꯈꯜ ꯃꯈꯥ ꯀꯌꯥꯒꯤ ꯊꯧꯔꯥꯡ ꯄꯥꯏꯈꯠꯍꯟꯅꯤꯡꯉꯤ ꯍꯥꯏꯕ ꯄꯥꯟꯗꯝ ꯄꯥꯎꯆꯦꯒꯤ ꯏꯗꯤꯇꯣꯔꯤꯌꯦꯜ ꯃꯌꯥꯝꯅ ꯁ꯭ꯄꯦꯁꯦꯜ ꯀꯟꯇꯦꯟ ꯑꯣꯏꯅ ꯊꯝꯖꯔꯤ꯫ ꯑꯗꯨꯒ ꯍꯧꯖꯤꯛꯀꯤ ꯑꯣꯏꯅꯗꯤ ꯃꯌꯥꯝ ꯄꯥꯎ ꯃꯇꯥꯡ ꯑꯁꯤꯗ ꯂꯣꯏꯁꯤꯟꯖꯔꯒꯦ ꯑꯃꯁꯨꯡ ꯃꯈꯥ ꯇꯥꯕ ꯑꯅꯧꯕ ꯑꯞꯗꯦꯠ ꯃꯌꯥꯝ ꯄꯨꯟꯅ ꯉꯥꯏꯃꯤꯟꯅꯁꯦ ꯍꯥꯏꯅ ꯆꯦꯅꯦꯜ ꯑꯁꯤꯒꯤ ꯃꯥꯏꯀꯩꯗꯒꯤ ꯃꯌꯥꯝ ꯃꯐꯝꯗ ꯃꯈꯥ ꯇꯥꯅ ꯊꯝꯖꯔꯤ꯫